ꯑꯁꯂꯥꯃꯨ ꯑꯂꯥꯏꯀꯨꯝ꯫ ꯑꯞꯗꯦꯠ ꯃꯆꯥ ꯑꯃꯈꯛꯇꯪ꯫ ꯍꯧꯖꯤꯛꯀꯤ ꯍꯧꯖꯤꯛ ꯃꯁꯤꯗ ꯚꯤꯗꯤꯑꯣꯁꯦ ꯑꯩꯅ ꯅꯞꯆꯔꯝꯅꯤ ꯃꯆꯥꯁꯤꯃ꯫ ꯅꯂꯞ ꯃꯃꯥꯡꯗꯅꯤ, ꯃꯤꯅꯤꯠ 5-10 ꯁꯨꯈ꯭ꯔꯦ ꯚꯤꯗꯤꯑꯣꯁꯤ ꯂꯥꯛꯄꯗ꯫ ꯇꯦꯜ ꯑꯕꯤꯕ ꯑꯃꯁꯨꯡ ꯍꯩꯐꯥꯗ ꯌꯥꯝ ꯁꯥꯊꯤꯅ ꯏꯔꯥꯟꯒꯤ ꯇꯔꯞꯇꯒꯤ ꯑꯣꯟꯊꯣꯛꯅ ꯌꯥꯝ ꯁꯥꯊꯤꯅ ꯅꯩꯈ꯭ꯔꯦ꯫ ꯌꯥꯝ ꯁꯥꯊꯤꯅ ꯅꯩꯈꯤꯕ ꯍꯥꯏꯕꯗꯨꯕꯨ ꯚꯤꯗꯤꯑꯣꯁꯦ ꯑꯗꯨꯝ ꯌꯦꯡꯉꯣ꯫ ꯚꯤꯗꯤꯑꯣꯁꯤ ꯄ꯭ꯔꯦꯁ ꯇꯤꯚꯤꯗꯒꯤ ꯂꯧꯖꯕꯅꯤ꯫ ꯄ꯭ꯔꯦꯁ ꯇꯤꯚꯤ ꯑꯃꯁꯨꯡ ꯏꯔꯥꯅꯤꯌꯟ ꯅ꯭ꯌꯨꯁ ꯑꯗꯨꯗꯒꯤ ꯂꯧꯊꯣꯛꯄ ꯚꯤꯗꯤꯑꯣꯅꯤ, ꯇ꯭ꯋꯤꯇꯔ ꯍꯦꯟꯗꯜꯗꯒꯤ꯫ ꯑꯗꯨ ꯌꯥꯝ ꯁꯥꯊꯤꯅ ꯅꯩꯈ꯭ꯔꯦ, ꯌꯥꯝ ꯁꯥꯊꯤꯅ ꯄꯨꯔꯥ ꯗꯥꯏꯔꯦꯛ ꯃꯐꯝ ꯃꯐꯝꯗꯅꯤ ꯍꯤꯠ ꯑꯣꯏꯈ꯭ꯔꯤꯁꯦ ꯏꯔꯥꯟꯒꯤ ꯇꯔꯞꯇꯒꯤ ꯗ꯭ꯔꯣꯟ ꯑꯃꯁꯨꯡ ꯃꯤꯁꯥꯏꯜ꯫ ꯑꯗꯨ ꯃꯈꯥ ꯇꯥꯕ ꯑꯗꯨꯝ ꯚꯤꯗꯤꯑꯣꯁꯦ ꯑꯗꯨꯝ ꯌꯦꯡꯕꯤꯌꯨ ꯃꯌꯥꯝ꯫ ꯑꯗꯨꯗꯒꯤ ꯂꯣꯏꯅꯅ ꯇꯨꯔꯀꯤ ꯑꯃ ꯑꯃꯅꯁꯨ ꯏꯔꯥꯟꯕꯨ ꯌꯥꯝ ꯁꯥꯊꯤꯅ, ꯌꯥꯝꯅ ꯆꯥꯎꯅ ꯁꯞꯄꯣꯔꯠ ꯇꯧꯈ꯭ꯔꯦ꯫ ꯂꯩꯔꯤꯕ OIC group ꯃꯈꯩꯅ ꯏꯔꯥꯟꯕꯨ ꯌꯥꯝ ꯁꯥꯊꯤꯅ ꯁꯞꯄꯣꯔꯠ ꯇꯧꯏ, ꯏꯖꯔꯥꯌꯦꯜꯕꯨ ꯐꯨꯜ ꯀꯣꯟꯗꯦꯝꯅꯤ ꯂꯣꯏꯅꯃꯛꯇꯒꯤ꯫ ꯑꯗꯣ ꯏꯔꯥꯟ ꯑꯍꯥꯟꯕ ꯍꯥꯏꯔꯝꯃꯤ, ꯁꯔꯄ꯭ꯔꯥꯏꯖ ꯑꯦꯇꯦꯛ ꯅꯨꯡꯗꯥꯡ ꯑꯗꯨ ꯄꯤꯔꯝꯅꯤ꯫ ꯃꯌꯥꯝ ꯌꯦꯡꯕꯤꯔꯣ꯫ ꯁꯤꯒꯤ ꯚꯤꯗꯤꯑꯣꯁꯤꯅ ꯂꯣꯏꯕꯅꯤ꯫ ꯒꯨꯗ ꯅꯥꯏꯠ, ꯁꯂꯥꯝ ꯑꯂꯩꯀꯨꯝ꯫